ꯅꯣꯡꯁꯦ ꯑꯔꯣꯏꯕꯤ ꯇꯥꯔꯝꯃꯦ ꯅꯨꯡꯁꯥꯁꯨꯅꯦ ꯃꯩ ꯍꯧꯒꯩ ꯁꯥꯕ ꯑꯗꯣ ꯑꯩꯈꯣꯏꯁꯦ ꯀꯩꯅꯣ ꯅꯨꯃꯤꯗꯥꯡꯒꯤ ꯊꯔꯣꯏ ꯊꯣꯡꯕꯒꯤ ꯀꯩꯅꯣ ꯍꯦꯛꯄ ꯆꯠꯂꯤꯅꯦ ꯃꯨꯛꯊ꯭ꯔꯨꯕꯤ ꯀꯥꯇꯤꯒ ꯀꯩꯅꯣꯒ ꯌꯥꯎꯔꯤ ꯅꯣꯡ ꯈꯣꯡꯉꯤꯌꯦ ꯒꯣꯔꯣꯡ ꯒꯣꯔꯣꯡ ꯂꯥꯎꯒꯩ ꯃꯨꯛꯊ꯭ꯔꯨꯕꯤ ꯍꯦꯛꯎꯔꯁꯤ ꯂꯥꯛꯑꯣ ꯍꯦꯛꯄ ꯍꯧꯔꯁꯤ ꯃꯨꯛꯊ꯭ꯔꯨꯕꯤꯁꯦ ꯁꯨꯃꯥꯏꯅ ꯀꯩꯅꯣꯗꯤ ꯂꯩꯍꯧꯋꯦ ꯑꯩꯈꯣꯏꯒꯤ ꯅꯥꯃꯔꯥꯁꯦ ꯉꯔꯥꯡ ꯂꯩꯔꯛꯄꯅꯦ ꯑꯗꯣ ꯂꯣꯛꯂꯩ ꯈꯤꯇꯪ ꯀꯩꯅꯣ ꯇꯧꯁꯤꯔꯥ ꯈꯪꯗꯦ ꯁꯤ ꯌꯥꯅꯤꯅ ꯌꯥꯅꯤꯀꯣ ꯁꯤꯗꯤ ꯍꯟꯗꯛꯀꯤ ꯀꯩꯅꯣꯗꯒꯤ ꯐꯒꯠꯂꯛꯏꯅꯦꯕꯀꯣ ꯉꯁꯥꯏꯋꯥꯏꯗꯒꯤ ꯍꯦꯛꯎꯁꯤ ꯅꯥꯀꯨꯞꯄꯤꯁꯦ ꯈꯜꯂꯒ ꯑꯣꯏꯅ ꯀꯛꯑꯦ ꯍꯟꯗꯛꯇꯤ ꯌꯥꯝꯅ ꯀꯩꯅꯣ ꯍꯧꯗ꯭ꯔꯕꯅꯤꯅꯀꯣ ꯅꯥꯀꯨꯞꯄꯤꯅꯦ ꯑꯋꯥ ꯐꯗꯤꯒꯣꯝꯅꯦ ꯃꯨꯛꯊ꯭ꯔꯨꯕꯤꯅꯦ ꯍꯧꯖꯤꯛ ꯅꯄꯥꯛꯄꯤ ꯍꯦꯛꯎꯔꯁꯤ ꯑꯗꯨꯒ ꯂꯣꯛꯂꯩꯒ ꯍꯦꯛꯑꯁꯤ ꯅꯥꯃꯔꯥꯗꯤ ꯂꯩꯍꯧꯋꯦ ꯑꯗꯨꯏꯁꯨ ꯍꯦꯛꯑꯁꯤ ꯈꯤꯇꯪ ꯇꯣꯝꯕꯁꯤ ꯏꯁꯩ ꯅꯨꯡꯉꯥꯏꯔꯝꯃꯤꯔꯣ ꯇꯣꯝꯕꯁꯤꯕꯨ ꯏꯁꯩ ꯅꯨꯡꯉꯥꯏꯔꯝꯃꯤꯔꯣ ꯀꯔꯤ ꯏꯁꯩꯅꯣ ꯀꯍꯣꯅ ꯄꯤꯌꯥꯔꯤ ꯏꯁꯩ ꯁꯛꯇ꯭ꯔꯕꯣ ꯅꯪ ꯉꯁꯥꯏꯒꯤ ꯊꯔꯣꯏꯁꯦ ꯀꯛꯑꯕ ꯃꯇꯨꯡꯗꯨꯗ ꯐꯖꯅ ꯆꯥꯝꯊꯣꯛꯑꯦ ꯑꯗꯨꯒ ꯉꯥꯏꯍꯥꯛ ꯇꯤꯡꯊꯣꯛꯑꯦ ꯑꯗꯨ ꯁꯦꯡꯅ ꯂꯧꯈꯠꯂ ꯃꯇꯨꯡꯗ ꯐꯖꯅ ꯀ꯭ꯂꯤꯌꯥꯔ ꯑꯣꯏꯔꯀꯥꯟꯗꯗꯤ ꯁꯤ ꯏꯁꯤꯡ ꯈꯤꯇꯪ ꯍꯥꯞꯄ ꯀꯥꯟꯗꯨꯗ ꯐꯨꯠꯈꯤꯗꯣꯏꯁꯦ ꯀꯥꯝꯈꯤꯗꯣꯏꯁꯦ ꯃꯣꯔꯣꯛꯇꯣ ꯍꯥꯞꯆꯤꯜꯂꯦ ꯃꯣꯔꯣꯛꯁꯦ 30ꯃꯨꯛ ꯍꯥꯞꯆꯤꯜꯂꯦ ꯍꯥꯏꯇꯥꯔꯦ ꯑꯩꯈꯣꯏ ꯃꯣꯔꯣꯛꯁꯦ ꯃꯆꯨꯗꯤ ꯌꯥꯝ ꯉꯥꯡꯉꯒ ꯁꯥꯗꯕꯅꯦꯕ ꯁꯤ ꯃꯣꯔꯣꯛꯁꯦ ꯑꯗꯨꯒ ꯁꯤ ꯀꯥꯝꯃꯒꯦ ꯁꯤꯅ ꯍꯣꯔꯦꯟ ꯉꯁꯥꯏꯒꯤ ꯍꯦꯛꯂꯛꯄꯗꯣ ꯃꯣꯔꯣꯛ ꯌꯥꯝ ꯀꯟꯅ ꯇꯥꯕꯗꯨꯗꯅꯦ ꯈꯒꯗꯤ ꯆꯥꯝꯃꯝꯅꯤ ꯁꯥ ꯀꯩꯀꯥꯁꯤꯗ ꯑꯩꯅ ꯗꯥꯏꯔꯦꯛ ꯊꯝꯕ ꯅꯣꯡꯗ ꯁꯤ ꯁꯨꯃꯥꯏꯅ ꯍꯥꯞꯄꯒ ꯇꯞꯀꯨꯝꯕ ꯑꯃꯒꯤ ꯃꯊꯛꯇ ꯇꯧꯔꯒꯅꯦ ꯅꯣꯡꯗ ꯆꯥꯝꯍꯟꯕ ꯁꯤꯁꯤꯅ ꯃꯨꯛꯊ꯭ꯔꯨꯕꯤꯗꯣ ꯁꯤꯅ ꯅꯄꯥꯛꯄꯤ ꯅꯥꯀꯨꯞꯄꯤ ꯑꯋꯥ ꯐꯗꯤꯒꯣꯝ ꯅꯥꯀꯨꯞꯄꯤꯁꯦ ꯌꯥꯝ ꯂꯩꯕꯅꯦ ꯑꯩꯅ ꯀꯥꯎꯗꯅ ꯈꯔ ꯍꯦꯛꯆꯜꯂꯨꯔꯦ ꯑꯗꯨꯒ ꯁꯤꯅ ꯍꯧꯖꯤꯛꯇ ꯍꯦꯛꯂꯛꯏꯅꯦ ꯂꯣꯛꯂꯩ ꯁꯤꯅ ꯉꯧꯕꯒꯤ ꯍꯣꯔꯦꯟ ꯉꯧꯕꯗ ꯑꯣꯏꯅ ꯍꯥꯞꯄꯅꯤ ꯐꯨꯠꯄꯗ ꯍꯥꯞꯇ꯭ꯔꯦ ꯊꯔꯣꯏ ꯑꯃꯅꯤ ꯑꯗꯨꯒ ꯅꯤꯡꯒꯥꯏꯕꯤꯁꯦ ꯎꯔꯨ ꯇꯥꯕꯁꯤ ꯅꯠꯇ꯭ꯔ ꯈꯔ ꯃꯀꯨ ꯀꯟꯕꯤꯁꯦ ꯁꯦꯜ ꯀꯟꯕ ꯀꯥꯡꯕꯨꯁꯦ ꯂꯥꯏ ꯊꯔꯣꯏ ꯍꯥꯏꯁꯤꯅ ꯑꯃ ꯀꯨꯞꯄꯒ ꯈꯣꯞ ꯈꯥꯞ ꯂꯥꯎꯔꯤ ꯌꯦꯔꯨꯝ ꯊꯣꯡꯕꯁꯨ ꯑꯂꯨ ꯃꯦꯠꯈꯥꯏꯕꯩꯗꯣ ꯅꯠꯇ꯭ꯔꯥ ꯃꯨꯀꯥ ꯍꯥꯞꯄꯒꯤꯁꯨ
ꯆꯥꯔꯤ ꯆꯥꯛꯁꯨ ꯖꯥꯎ ꯖꯥꯎ ꯌꯥꯎꯈꯠꯂꯛꯇ꯭ꯔꯕ ꯃꯣꯏ ꯅꯥꯕꯁꯦ ꯋꯥꯏ ꯆꯤꯟꯗ꯭ꯔꯥ ꯃꯤ ꯀꯧꯔ ꯍꯤꯗꯥꯛ ꯀꯥꯞꯄꯒ 야래 물레 무슨하게 하로 loire Tharoi thongba teroda samta hapaga sari thamne ina lakya zoom in taraga fazardra mananga tumsire pachoda haptora ali daga yengse final si cái nó sẽ sần đi em sần rồi anh đi xem happak flashlight hapagani loire thongba sidai hapchalle Sina alu shok ipungogi moi kano chadabagi chicken hatauba aduga sina khobagi sina papar chak se thiba hore adu kano tawre loislage bye bye